ꯀꯩꯝ ꯀꯥꯏꯗꯦ, ꯏꯟꯗꯣꯝꯆꯥ꯫ ꯀꯩꯅꯣ ꯅꯪ ꯇꯧꯔꯤꯗꯣ, ꯍꯥ? ꯅꯨꯄꯤ ꯑꯉꯥꯡ ꯆꯀꯠ ꯆꯀꯠ ꯇꯧꯔꯤꯗꯣ ꯅꯃꯥꯏ ꯅꯞꯁꯤꯜꯂꯧꯔꯥ? ꯑꯦ, ꯅꯁꯛꯇꯨ, ꯑꯩ ꯇꯧꯕ꯭ꯔꯣ ꯅꯉꯣꯟꯗ ꯆꯀꯠ ꯆꯀꯠ? ꯅꯁꯛꯇꯨ꯫ ꯏꯁ, ꯅꯪ ꯁꯤꯒꯥꯔ ꯃꯅꯝꯁꯤ ꯅꯝꯊꯤꯍꯦ꯫ ꯑꯩꯉꯣꯟꯗ ꯅꯝꯊꯤ ꯍꯥꯏꯅꯦ꯫ ꯅꯝꯊꯤꯗꯗꯤ ꯅꯪ ꯀꯩꯅꯣ, ꯍꯥ? ꯏꯁ, ꯅꯝꯊꯤꯅꯦ ꯅꯪꯁꯦ꯫ ꯅꯁꯛꯇꯨꯒ꯫ ꯑꯩ ꯁꯛꯇꯤ ꯆꯠꯀꯅꯨꯍꯦ, ꯅꯪ ꯅꯃꯥꯏ ꯅꯄꯛꯇꯅꯕ ꯅꯪ꯫ ꯁꯦ, ꯐꯖꯅ ꯃꯁꯛꯀ ꯐꯤꯒꯥꯒꯁꯦ꯫ ꯃꯄꯥꯟ ꯌꯥꯎꯗꯦ꯫ ꯀꯩꯅꯣ ꯅꯪ ꯀꯣꯏꯌꯦꯡ ꯀꯣꯏꯌꯦꯡ ꯌꯦꯡꯉꯤꯅꯦ, ꯅꯪ ꯅꯃꯤꯠꯇ ꯌꯥꯝ ꯆꯣꯞꯄꯤꯅꯦ ꯅꯪ꯫ ꯃꯁꯛꯀꯗꯣ ꯏꯆꯨꯞꯇꯨ ꯆꯨꯞꯁꯜꯂꯗ꯫ ꯏꯆꯨꯞ ꯆꯨꯞꯁꯜꯂꯗꯅ ꯑꯩ ꯀꯩꯒꯤ ꯇꯧꯕ? ꯅꯨꯄꯤ ꯐꯖꯗꯕꯁꯦ ꯑꯩꯈꯣꯏ ꯐꯤꯂꯝ ꯀꯨꯝꯗꯣꯏꯅꯦ ꯑꯩꯈꯣꯏ ꯒꯣꯀꯨꯜꯒ꯫ ꯁꯛꯇꯨꯒ ꯐꯤꯂꯝꯗ ꯐ꯭ꯂꯣꯞ ꯆꯥꯅꯤꯅꯦ꯫ ꯆꯥꯒꯦꯔꯥ ꯆꯥꯔꯣꯏꯒꯦꯔꯥ ꯀꯨꯝꯗꯣꯏꯅꯤ, ꯃꯤ ꯑꯣꯐꯔ ꯂꯥꯛꯑꯦ, ꯃꯤ ꯐꯤꯂꯝ ꯑꯃ ꯀꯨꯝꯕꯗ ꯂꯨꯄꯥ ꯂꯥꯈ 5 ꯄꯤꯅꯤ ꯍꯥꯏꯔꯦ ꯑꯩꯉꯣꯟꯗ ꯂꯥꯛꯑꯒ ꯅꯪꯅ꯫ ꯐꯨꯟꯒ ꯌꯥꯎꯗꯦ꯫ ꯅꯃꯥ ꯃꯁꯛꯁꯤ ꯌꯦꯡꯉꯨꯅꯦ, ꯁꯦ ꯕꯦꯇꯔꯤ ꯑꯌꯥꯕ ꯃꯥꯜꯂꯦ ꯅꯪ꯫ ꯑꯦ, ꯕꯦꯇꯔꯤ ꯑꯌꯥꯕ꯫ ꯁꯤ ꯐꯖꯩ, ꯁꯨꯛ ꯐꯖꯩ ꯁꯤ ꯀꯩꯅꯣ? ꯑꯩꯗꯤ ꯅꯪ ꯐꯖꯩ꯫ ꯆꯥꯏ ꯈꯨꯏꯅ꯫ ꯑꯦ, ꯅꯁꯛꯇꯨꯒ ꯁꯤ ꯀꯩꯅꯣ, ꯁꯤ ꯀꯩꯅꯣ? ꯁꯤ ꯌꯥꯎꯗꯦ, ꯁꯤ ꯌꯥꯎꯗꯦ꯫ ꯃꯊꯨꯟ ꯌꯥꯎꯗꯦ, ꯃꯁꯥꯁꯦ ꯆꯨꯝ ꯑꯗꯨꯃꯥꯏꯅ ꯄꯤꯌꯥꯅ꯫ ꯅꯃꯥꯏ ꯀꯣꯏꯅꯔꯕ꯭ꯔꯣ? ꯑꯣꯏꯅꯔꯦ, ꯅꯪ ꯅꯁꯛꯇꯨꯒ ꯊꯕꯥꯛꯀ ꯌꯥꯎꯗꯦ ꯈꯔ꯫ ꯑꯗꯨꯗꯤ ꯑꯗꯨ ꯈꯔ ꯍꯥꯏꯖꯕ, ꯅꯁꯛꯇꯨꯒ꯫ ꯆꯠꯂꯦ꯫ ꯏꯆꯦ! ꯑꯣ, ꯏꯆꯦ, ꯅꯪꯕꯨ ꯀꯥꯏ ꯂꯩꯒꯦꯅꯦ? ꯏꯆꯦ! ꯏꯆꯦ, ꯅꯪꯕꯨ ꯀꯥꯏꯗ ꯂꯩꯒꯦꯅꯦ? ꯀꯔꯤ ꯂꯩꯕ꯭ꯔꯥ, ꯏꯕꯦꯝꯃ? ꯏꯆꯦ, ꯑꯩ ꯁꯤ ꯈꯪꯉꯕꯣ, ꯏꯆꯦ? ꯑꯩꯅ ꯄꯥꯝꯕ ꯅꯨꯄꯥꯗꯨ ꯃꯥꯅ ꯑꯩꯉꯣꯟꯗ ꯃꯁꯛ ꯊꯤ, ꯑꯩ ꯊꯕꯥꯛ ꯌꯥꯎꯗꯦ, ꯔꯤꯜ ꯁꯦꯝꯕ ꯉꯝꯗꯦꯒ ꯍꯥꯏꯔꯤꯕꯣꯅꯤ, ꯏꯆꯦ꯫ ꯅꯪ ꯁꯦꯝꯗꯣꯛ ꯂꯣꯏꯔꯦ ꯀꯩꯅꯣ? ꯏꯆꯦ, ꯅꯪ ꯐꯝꯈꯣ, ꯏꯆꯦ, ꯅꯪ ꯀꯩꯅꯣ ꯐꯝꯗꯣꯛꯑ ꯆꯣꯡꯉꯤꯗꯨꯅ, ꯏꯆꯦ, ꯉꯥꯏ, ꯉꯔꯥꯡꯗꯤ ꯅꯨꯡꯉꯥꯏꯈ꯭ꯔꯒ꯫ ꯀꯩꯅꯣ? ꯏꯆꯦꯒꯤ ꯃꯇꯧꯁꯤꯗꯤ ꯄꯨꯔꯥ ꯀꯞꯅꯤꯡꯕꯗꯩ ꯅꯣꯛꯅꯤꯡꯉꯦ, ꯏꯆꯦ꯫ ꯏꯆꯦ, ꯑꯝꯇ ꯐꯝꯈꯣ ꯃꯤ꯫ ꯑꯩꯒꯤ ꯋꯥꯁꯦ ꯑꯝꯇ ꯇꯥꯈꯣ ꯃꯤ, ꯏꯆꯦ, ꯑꯝꯇ ꯐꯝꯃꯣ꯫ ꯑꯁ, ꯑꯩꯅ ꯄꯥꯝꯃꯦ ꯅꯨꯄꯥꯗꯣ ꯉꯁꯤ ꯊꯦꯡꯅꯔꯦꯕ, ꯃꯀꯣꯟ ꯑꯃꯗ꯫ ꯁꯤꯃꯥꯏꯅ ꯇꯧꯕꯗ꯫ ꯑꯝꯇ ꯉꯥꯏꯈꯣ, ꯋꯥꯁꯦ ꯇꯥꯈꯣꯕ꯫ ꯑꯩꯅ ꯄꯥꯝꯃꯦ ꯍꯥꯏꯔ ꯃꯥꯅ, ꯍꯥꯏꯌꯣ, ꯍꯥꯏꯌꯣ, ꯍꯥꯏꯌꯣ꯫ ꯑꯩꯅ ꯄꯥꯝꯃꯦ ꯍꯥꯏꯔ ꯃꯥꯅ ꯑꯩꯉꯣꯟꯗ ꯁꯛ ꯊꯤ, ꯊꯕꯛ ꯌꯥꯎꯗꯦ, ꯔꯤꯜ ꯁꯦꯝꯕꯁꯨ ꯉꯝꯗꯦ ꯀꯥꯏꯅ ꯍꯥꯏꯔꯛꯏꯕ, ꯏꯆꯦ꯫ ꯑꯩꯈꯣꯏꯗꯤꯀꯣ, ꯂꯨꯄꯥ 150 ꯑꯩ ꯏꯊꯟꯇ ꯉꯥꯏꯀꯣ꯫ ꯀꯃꯥꯏꯅ ꯆꯥꯅꯤꯅꯣ ꯔꯤꯜꯁ ꯁꯦꯝꯕꯗ? ꯈꯨꯠꯁꯦ ꯅꯪꯗꯤ ꯈꯔ ꯅꯝꯊꯤ, ꯅꯝꯊꯤꯕꯅꯤꯅꯀꯣ꯫ ꯋꯥ ꯃꯔꯝꯗ ꯀꯩꯗꯧꯒꯦ? ꯑꯗꯣ ꯅꯪ ꯀꯩꯗꯧꯒꯦ ꯍꯥꯏꯅ ꯑꯩ ꯅꯥꯛꯇ ꯂꯥꯛꯄꯁꯦ? ꯅꯨꯄꯥ ꯀꯌꯥ ꯀꯣꯏꯒꯦ ꯍꯥꯏꯕ꯭ꯔꯥ? ꯏꯆꯦ, ꯑꯩꯅꯦ ꯅꯨꯄꯥꯗꯨꯒꯅꯦ ꯃꯃꯥꯡꯗꯅꯦ ꯈꯪꯉꯕꯣ? ꯑꯩ, ꯏꯆꯦ, ꯑꯩꯕꯨ ꯐꯖꯍꯜꯂꯣ, ꯐꯥꯎꯍꯜꯂꯣ꯫ ꯑꯗꯨꯕꯨ ꯑꯩ ꯅꯨꯄꯥꯗꯨ ꯃꯥꯡ ꯆꯠꯂꯅꯤꯅ ꯅꯨꯄꯥꯗꯣ ꯑꯩ ꯑꯉꯥꯡ ꯃꯆꯥꯒꯤ ꯊꯕꯛꯅꯦꯃꯦ꯫ ꯁꯦ, ꯒ꯭ꯂꯥꯁꯁꯤ ꯊꯝꯕꯥꯛꯁꯤꯗ ꯐꯠ ꯂꯥꯎ ꯐꯨꯏꯗꯠꯂꯣ꯫ ꯃꯅꯝ ꯅꯃꯥꯏ ꯅꯝꯗꯣ ꯃꯩ ꯇꯛ ꯂꯪꯊꯣꯛꯈꯣꯕ, ꯈꯪꯕ? ꯑꯁꯤꯅꯦ, ꯑꯁꯤ ꯊꯕꯛꯅꯦꯕꯀꯣ꯫ ꯑꯣ꯫ ꯑꯩ ꯇꯥꯛꯄꯤꯔ ꯂꯣꯏꯔꯦ ꯀꯩꯅꯣ꯫ ꯑꯣ꯫ ꯍꯧꯔꯣ, ꯇꯧꯁꯤꯔꯣ? ꯑꯣꯀꯦ, ꯏꯆꯦ꯫ ꯏꯆꯦ, ꯑꯩꯒꯤ ꯐꯣꯟ꯫ ꯑꯩ ꯐꯣꯟꯗꯣ ꯄꯨꯊꯣꯔꯛꯀꯦ꯫ ꯑꯩ ꯐꯣꯟꯗꯤ ꯚꯤꯗꯤꯑꯣ ꯑꯩ ꯐꯣꯟꯗꯣ ꯄꯨꯊꯣꯔꯛꯀꯦꯀꯣ꯫ ꯁꯦ, ꯁꯤ ꯁꯨꯃꯥꯏꯅ ꯊꯥꯔꯅꯤꯀꯣ꯫ ꯑꯩ ꯇꯥꯛꯄꯤꯒꯦꯕꯀꯣ ꯅꯉꯣꯟꯗ꯫ ꯑꯣꯀꯦ꯫ ꯁꯦ, ꯅꯪ ꯁꯨꯝ ꯌꯦꯡꯉꯨꯀꯣ꯫ ꯑꯣ꯫ ꯑꯍꯥꯟꯕ ꯁꯦ, ꯁꯤ ꯄꯣꯖꯤꯁꯟꯅꯤꯀꯣ, ꯅꯨꯄꯥ ꯉꯥꯎꯍꯟꯒꯅꯤ ꯁꯦ꯫ ꯑꯍꯥꯟꯕ ꯁꯦ, ꯇꯤꯡ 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 ꯁꯨꯝ ꯆꯣꯡꯉꯅꯤꯅꯀꯣ꯫ ꯁꯦ, ꯑꯣꯀꯦ꯫ ꯁꯨꯃꯥꯏꯅ ꯆꯣꯡꯉꯣ꯫ ꯈꯨꯝꯕ꯫ ꯐꯔꯦ, ꯏꯆꯦ, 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 ꯑꯩ ꯇꯧꯔꯒꯦꯀꯣ꯫ ꯏꯆꯦ, ꯑꯗꯨ ꯑꯣꯏꯔꯗꯤ ꯑꯩ ꯍꯩꯒꯦ꯫ ꯃꯉꯥ ꯇꯧꯔꯣ ꯅꯠꯇ꯭ꯔꯣ? ꯁꯨꯃꯥꯏꯅ ꯄꯟ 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 ꯆꯣꯡꯉꯣ꯫ ꯍꯧꯅ ꯆꯣꯡꯉꯣ, ꯄꯟ ꯄꯟ ꯆꯣꯡꯉꯣ꯫ ꯆꯣꯡꯉꯦ꯫ ꯍꯥꯏꯅꯦ꯫ ꯌꯥꯕ꯭ꯔꯣ, ꯆꯦ? ꯍꯧꯖꯤꯛ ꯑꯃꯈꯛ ꯇꯧꯒꯗꯕꯅꯦꯕꯀꯣ꯫ ꯑꯣꯀꯦ꯫ ꯁꯤ ꯅꯨꯄꯥ ꯉꯥꯎꯔꯕꯒꯤ ꯋꯥꯅꯤ, ꯐꯨꯔꯤꯠꯁꯦ꯫ ꯁꯤ ꯈꯤꯇꯪ ꯇꯥꯈꯠꯂꯛꯄ ꯑꯩ ꯐꯨꯔꯤꯠꯁꯦ ꯃꯅꯨꯡ ꯆꯪꯈ꯭ꯔꯦ꯫ ꯂꯧꯊꯣꯛꯑ ꯇꯥꯈꯠꯂꯛꯑꯣꯕ꯫ ꯑꯟꯗꯔꯄꯦꯟ ꯁꯦꯠꯇ꯭ꯔꯣ ꯅꯪꯕꯣ? ꯁꯌꯥꯒ ꯁꯦꯠꯂꯛꯇ꯭ꯔꯣ? ꯂꯩꯀꯣ, ꯖꯒꯣꯏ ꯔꯤꯜꯁꯇꯤꯀꯣ꯫ ꯅꯨꯄꯥ ꯉꯥꯎꯍꯟꯕꯒꯤꯗꯤ ꯃꯌꯥꯝ ꯂꯩꯍꯦ, ꯅꯨꯄꯥꯁꯤꯗꯤꯀꯣ꯫ ꯑꯩꯈꯣꯏ ꯉꯁꯥꯏ ꯑꯩꯅ ꯑꯄꯥꯝꯕ ꯅꯨꯄꯥꯗꯨ ꯉꯥꯎꯍꯟꯒꯦ꯫ ꯍꯣꯏ, ꯃꯥꯅ ꯅꯪ ꯏꯆꯦ ꯉꯥꯎꯍꯜꯂꯨ ꯈꯪꯕ, ꯏꯆꯦ꯫ ꯏꯆꯦ, ꯈꯔ ꯇꯥꯛꯄꯤꯌꯣ꯫ ꯅꯪꯒꯤ ꯔꯤꯜꯁ ꯑꯃ ꯚꯥꯏꯔꯦꯜ ꯆꯠꯂꯕ ꯃꯑꯣꯡ ꯑꯃ ꯇꯥꯛꯄꯤꯒꯦꯀꯣ꯫ ꯌꯥꯏ꯫ ꯍꯧꯖꯤꯛꯅ ꯔꯤꯜꯁ ꯁꯤꯅꯤꯁꯦ꯫ ꯀꯔꯝꯕ ꯏꯁꯩ? ꯁꯦ, ꯁꯨꯃꯥꯏꯅ ꯇꯧꯒꯗꯕ, ꯁꯨꯃꯥꯏꯅ ꯇꯧꯒꯗꯕ ꯔꯤꯜꯁꯁꯦ꯫ ꯑꯣꯀꯦ꯫ ꯁꯨꯃꯥꯏꯅ ꯇꯧꯔꯒꯅꯦ ꯈꯪꯕ? ꯁꯨꯃꯥꯏꯅ ꯇꯧꯒꯗꯕ꯫ ꯁꯦ, ꯁꯦ, ꯁꯨꯃꯥꯏꯅ ꯏꯆꯦ, ꯇꯧꯒꯗꯕ꯫ ꯅꯣꯛꯅꯤꯡꯉꯦ ꯅꯪ ꯖꯒꯣꯏꯗꯨꯗꯤ꯫ ꯅꯣꯛꯀꯅꯨꯅꯦ꯫ ꯀꯃꯥꯏꯅ? ꯑꯗꯨꯒ ꯃꯥ ꯁꯨꯃꯥꯏꯅ ꯇꯧꯒꯗꯕ꯫ ꯑꯍꯥꯟꯕꯗ ꯇꯧꯔꯣ, ꯏꯆꯦ, ꯍꯨꯗ, ꯑꯃꯒ, ꯑꯃꯒ꯫ ꯔꯤ, ꯔꯤ꯫ ꯁꯦ, ꯑꯍꯥꯟꯕꯗ꯫ ꯁꯦ, ꯑꯩꯁꯨ ꯀꯥꯎꯔꯦꯀꯣ꯫ ꯁꯨꯃꯥꯏꯅ ꯈꯔ ꯇꯧꯒꯗꯕ꯫ ꯁꯦ, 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 ꯁꯦ꯫ ꯑꯗꯒꯤ ꯀꯃꯥꯏꯅ ꯑꯃ ꯇꯧꯕꯗꯣ? ꯑꯗꯒꯤ ꯁꯦ, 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 ꯑꯗꯒꯤ ꯁꯦ꯫ ꯍꯣꯏ, ꯏꯆꯦ, ꯏꯆꯦ ꯇꯧꯔꯛꯀꯦ꯫ ꯁꯦ, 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 ꯍꯦ, ꯁꯦ꯫ ꯁꯤ, ꯅꯪ ꯍꯩꯕ ꯈꯔ ꯋꯥꯠꯂꯦ꯫ ꯑꯩ ꯁꯤ ꯅꯥꯏꯍꯦ꯫ ꯁꯦ, ꯑꯣ, ꯁꯦ, ꯑꯣ, ꯁꯦ, ꯑꯣ꯫ ꯁꯦ, ꯁꯨꯃꯥꯏꯅ ꯇꯧꯔꯒ, ꯁꯨꯃꯥꯏꯅ ꯈꯔ ꯇꯧꯒꯗꯕ꯫ ꯑꯣ, ꯑꯣ, ꯑꯣ꯫ ꯑꯗꯨꯒ ꯁꯦ꯫ ꯑꯣꯀꯦ, ꯑꯣꯀꯦ, ꯑꯣꯀꯦ꯫ ꯁꯨꯃꯥꯏꯅ ꯇꯧꯒꯗꯕ꯫ ꯁꯦ, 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 ꯁꯦ꯫ ꯌꯥꯕ꯭ꯔꯣ, ꯏꯆꯦ? ꯌꯥꯕ꯭ꯔꯣ? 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 ꯌꯥꯕ꯭ꯔꯣ, ꯏꯆꯦ? ꯀꯣ, ꯑꯩ ꯐꯖꯅ ꯇꯥꯛꯀꯦ꯫ ꯅꯪ ꯑꯂꯥꯏꯕ ꯑꯃ ꯇꯥꯛꯀꯦꯀꯣ꯫ ꯑꯗꯨꯝ ꯈꯪꯅ ꯁꯦ, ꯁꯦꯅꯤꯀꯣ꯫ ꯁꯦ, ꯁꯦ, ꯑꯩ ꯇꯧꯗꯦꯀꯣ꯫ ꯁꯦ, ꯁꯨꯃꯥꯏ, ꯁꯨꯃꯥꯏ, ꯁꯨꯃꯥꯏꯅ ꯇꯧꯕ ꯁꯦ꯫ ꯁꯦ, ꯗꯨꯛ, ꯗꯨꯛ, ꯗꯨꯛ꯫ ꯇꯧꯔꯛꯀꯦꯀꯣ, ꯁꯦ꯫ ꯊꯨꯝ꯫ ꯏꯆꯦ, ꯀꯥꯎꯔꯤꯃꯦ꯫ ꯌꯥꯔꯦ, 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 ꯍꯩꯔꯦ, ꯍꯩꯔꯦ꯫ ꯍꯩꯔꯦ꯫ ꯏꯆꯦ, ꯍꯧꯖꯤꯛ ꯇꯧꯔꯁꯤꯀꯣ, ꯅꯨꯄꯥ ꯐꯪꯅꯍꯧꯁꯤ꯫ ꯇꯧꯔꯁꯦ꯫ ꯅꯨꯃꯤꯠꯇ ꯌꯥꯝ ꯐꯥꯎꯔꯦꯅꯦ꯫ ꯃꯇꯝ ꯑꯃꯗ ꯃꯥꯅ ꯑꯩꯉꯣꯟꯗ ꯄ꯭ꯔꯣꯄꯣꯁ ꯇꯧꯔꯝꯃꯤ, ꯑꯩꯅ ꯌꯥꯔꯝꯃꯤꯗ ꯑꯩꯁꯨ ꯐꯥꯎꯗꯣꯏꯅꯤꯀꯣ꯫ ꯍꯦ, ꯊꯨꯝꯅꯝꯕꯤ꯫ ꯀꯩ ꯍꯥꯏꯒꯦ? ꯀꯅꯥꯅꯣ? ꯀꯅꯥꯅꯣ? ꯑꯩꯕꯨ ꯈꯪꯗ꯭ꯔꯕꯣ? ꯃꯨꯊꯤꯗꯨꯅꯤꯁꯦ꯫ ꯃꯨꯊꯤꯔꯣ? ꯃꯥ ꯑꯩꯈꯣꯏ ꯁ꯭ꯇꯦꯟꯗꯔ ꯃꯤ ꯅꯠꯇꯦ, ꯑꯩꯈꯣꯏ ꯋꯥꯔꯤ ꯁꯥꯟꯅꯁꯤ ꯂꯥꯎ꯫ ꯊꯨꯝꯅꯝꯕꯤ, ꯋꯥꯔꯤ ꯑꯃ ꯍꯥꯏꯒꯦ꯫ ꯀꯩ ꯋꯥꯔꯤꯅꯣ, ꯍꯥ? ꯀꯔꯤ ꯄꯥꯝꯕ? ꯍꯩ, ꯅꯪꯒꯨꯝꯕ꯫ ꯍꯣꯏ, ꯄꯥꯏꯔꯛꯀꯅꯨ꯫ ꯏꯇꯥꯎꯕꯤ, ꯄꯥꯏꯔꯤꯅꯦ꯫ ꯈꯨꯗꯥꯡ ꯄꯥꯏꯔꯤ꯫ ꯏꯇꯥꯎꯕꯤ, ꯁꯤꯅ ꯏꯆꯦꯅꯤ꯫ ꯐꯔꯦ꯫ ꯏꯕꯨꯡꯉꯣ, ꯅꯪ ꯍꯥꯏꯅꯤꯡ ꯀꯩ ꯍꯥꯏꯅꯣ? ꯇꯣꯛ ꯇꯣꯛ ꯍꯥꯏꯔꯣ꯫ ꯑꯩꯈꯣꯏ ꯖꯤꯅꯦ, ꯑꯩꯈꯣꯏ ꯁꯜꯃꯥꯟ ꯈꯥꯟꯒꯁꯨ ꯉꯧꯗꯣꯏꯅꯤꯀꯣ ꯑꯩꯈꯣꯏ꯫ ꯆꯅꯥ ꯂꯩ ꯁꯔꯨꯛ ꯈꯥꯟ ꯎꯅꯔꯅꯤ꯫ ꯏꯆꯥ, ꯑꯩꯈꯣꯏ ꯔꯣꯁ ꯔꯣꯌꯦꯜ ꯅꯨꯡꯁꯥꯅ ꯈꯥꯝꯃꯝꯕꯅꯤ꯫ ꯑꯩ ꯃꯉꯣꯟꯗ ꯄꯥꯝꯃꯦ ꯍꯥꯏꯅꯤꯡꯉꯦ꯫ ꯄꯥꯝꯃꯦ ꯍꯥꯏꯅꯤꯡꯉꯦ꯫ ꯀꯔꯤ ꯄꯥꯝꯕꯅꯣ? ꯁꯦ, ꯅꯣꯏ ꯃꯥ ꯊꯥꯔꯠ ꯀ꯭ꯂꯥꯁ ꯃꯤ ꯑꯩꯈꯣꯏ ꯀꯩꯅꯣ ꯇꯧꯕꯗ ꯑꯩꯈꯣꯏ ꯁꯥꯔꯨꯛ ꯈꯥꯟꯅ ꯐꯤꯂꯝ ꯀꯨꯝꯕꯩ ꯉꯥꯏ ꯂꯩꯍꯧꯔꯕꯅꯤ꯫ ꯑꯁꯦꯡꯕꯅꯤ꯫ ꯍꯣꯏ, ꯇꯞ ꯇꯞ ꯄꯥꯏꯔꯛꯀꯅꯨ, ꯏꯆꯦ ꯄꯥꯏꯔꯛꯑꯦ, ꯇꯞ ꯇꯞ꯫ ꯇꯞ ꯇꯞ ꯄꯥꯏꯔꯦ꯫ ꯀꯥꯏꯔꯦ, ꯀꯥꯏꯔꯦ꯫ ꯀꯔꯤ ꯀꯥꯏꯔꯤꯅꯣ? ꯀꯔꯤ ꯀꯥꯏꯔꯤꯅꯣ, ꯍꯥ? ꯀꯔꯤ ꯀꯥꯏꯔꯤꯅꯣ? ꯀꯔꯤ? ꯅꯪ ꯀꯔꯤ ꯀꯥꯏꯔꯦ? ꯃꯀ꯭ꯔꯥꯡ ꯀꯥꯏꯔꯦ꯫